ꯈꯨꯡꯒꯨꯞ ꯑꯗꯒꯤ ꯁꯦꯟꯖꯝ ꯆꯤꯔꯥꯡ ꯑꯗꯒꯤ ꯊꯝꯅꯥꯄꯣꯛꯄꯤꯗ ꯁꯣꯛꯈꯤꯕ ꯂꯩꯈꯤꯗꯕꯁꯤꯡ ꯑꯗꯨꯏꯗ ꯅꯨꯡꯉꯥꯏꯇꯕꯗꯨ ꯐꯣꯡꯗꯣꯛꯆꯔꯤ ꯑꯃꯁꯨꯡ ꯃꯗꯨꯒꯤ ꯑꯋꯥꯕꯗ ꯁꯔꯨꯛ ꯇꯔꯥꯏ ꯆꯩꯁꯨꯅ ꯁꯔꯨꯛ ꯌꯥꯖꯔꯤ ꯍꯥꯏꯕꯁꯤꯃ ꯑꯩ ꯍꯥꯟꯅ ꯊꯝꯖꯒꯦ ꯑꯅꯤꯁꯨꯕꯗ ꯍꯟꯗꯛꯀꯤ ꯗ꯭ꯔꯣꯟꯒꯤ ꯑꯦꯇꯦꯛ ꯇꯧꯔꯛꯄꯁꯤ ꯑꯍꯥꯟꯕ ꯅꯨꯃꯤꯠ ꯇꯧꯕꯗ ꯑꯩꯈꯣꯏ ꯀꯌꯥ ꯀꯟꯅ ꯈꯟꯗꯦ ꯑꯗꯨꯕꯨ ꯊꯪꯅ ꯇꯧꯔꯛꯄ ꯁꯤꯗꯩꯁꯤꯗ ꯑꯩꯈꯣꯏꯗ ꯌꯥꯝꯅ ꯆꯤꯡꯅꯕ ꯑꯃ ꯄꯣꯛꯍꯜꯂꯤ ꯃꯔꯝꯗꯤ ꯗ꯭ꯔꯣꯟꯁꯦ ꯀꯥꯎꯟꯇꯔ ꯇꯧꯅꯅꯕ ꯑꯩꯈꯣꯏ ꯏꯟꯐ꯭ꯔꯥꯁ꯭ꯇ꯭ꯔꯛꯆꯔꯁꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁ ꯈꯔꯗ ꯑꯗꯨꯝ ꯂꯩꯌꯦꯕ ꯃꯤꯆꯝ ꯄ꯭ꯔꯖꯥ ꯁꯣꯛꯑꯀꯥꯟꯗ ꯃꯗꯨ ꯗꯤꯄ꯭ꯂꯣꯏ ꯇꯧꯗꯕ ꯃꯗꯨ ꯌꯨꯇꯤꯂꯥꯏꯁ ꯇꯧꯗꯕ ꯑꯣꯄꯔꯦꯁꯟ ꯆꯠꯊꯩ ꯍꯥꯏꯔꯒ ꯁꯤꯡꯒꯜ ꯕꯦꯔꯦꯜꯒꯨꯝꯕ ꯀꯔꯤꯒꯨꯝꯕ ꯈꯔ ꯐꯥꯕ ꯑꯗꯒꯤ ꯑꯣꯟ ꯋꯥꯟ ꯁꯥꯏꯗꯅ ꯑꯩꯈꯣꯏꯒꯤ ꯇꯝꯄꯥꯛꯇꯅ ꯈꯨꯟ ꯉꯥꯛꯄ ꯃꯤꯁꯤꯡ ꯁꯤ ꯂꯩꯇꯅꯕ ꯇꯧꯔꯛꯄ ꯃꯣꯏꯒꯤ ꯁꯣꯐꯤꯁꯇꯤꯀꯦꯇꯦꯠ ꯈꯨꯠꯂꯥꯏ ꯐꯥꯕꯁꯤꯅ ꯇꯧꯅꯔꯤꯕ ꯏꯔꯥꯡ ꯁꯤꯗꯩꯁꯤꯗ ꯃꯤꯆꯪ ꯃꯤꯈꯥꯏ ꯅꯥꯏꯕꯒꯤ ꯃꯃꯤꯁꯤ ꯇꯥꯔꯛꯄꯗꯧꯅ ꯇꯧꯔꯛꯄꯁꯤꯗ ꯑꯩꯈꯣꯏꯅ ꯌꯥꯝ ꯊꯤꯅ ꯀꯟꯁꯔꯟ ꯑꯣꯏꯖꯕ ꯍꯥꯏꯇꯥꯔꯦ ꯍꯥꯏꯗꯤ ꯂꯩꯉꯥꯛꯅ ꯒ꯭ꯔꯨꯞ ꯑꯅꯤ ꯈꯠꯅꯕꯗ ꯂꯩꯉꯥꯛꯅ ꯑꯃ ꯁꯞꯄꯣꯔꯠ ꯇꯧꯔꯒ ꯇꯧꯔꯛꯄ ꯇꯥꯔꯒꯗꯤ ꯑꯐꯕ ꯑꯣꯏꯔꯣꯏ ꯍꯧꯖꯤꯛ ꯑꯩꯈꯣꯏꯒꯤ ꯁꯤꯚꯤꯜ ꯋꯥꯔꯒꯤ ꯁꯤꯆꯨꯋꯦꯁꯟꯅꯤ ꯁꯤꯗꯒꯤꯗꯤ ꯅꯦꯛꯁ ꯂꯥꯛꯄ ꯀꯥꯟꯗ ꯁꯤꯚꯤꯜ ꯋꯥꯔ ꯁꯤ ꯂꯥꯛꯑꯀꯥꯟꯗꯗꯤ ꯑꯩꯈꯣꯏꯒꯤꯗ ꯏꯪ ꯇꯞꯅ ꯃꯅꯤꯄꯨꯔ ꯑꯃꯨꯛ ꯍꯟꯖꯤꯜꯂꯛꯄ ꯍꯥꯏꯁꯤꯗꯤ ꯑꯣꯏꯔꯔꯣꯏꯕ ꯑꯗꯨꯅ ꯃꯗꯨꯒꯤ ꯀꯟꯁꯔꯟꯁꯤꯃ ꯑꯩꯈꯣꯏ ꯌꯥꯝ ꯀꯟꯅ ꯐꯤꯜ ꯇꯧꯖꯕ ꯑꯗ ꯑꯩꯈꯣꯏꯒꯤ ꯃꯦꯟ ꯀꯟꯁꯔꯟꯗꯤ ꯑꯩꯈꯣꯏ ꯃꯌꯥꯝꯅꯗꯤ ꯍꯥꯏꯔꯤꯀꯣ ꯆꯤꯐ ꯃꯤꯅꯤꯁꯇꯔꯗ ꯆꯩꯔꯤ ꯑꯗꯒꯤ ꯑꯦꯗꯚꯥꯏꯖꯔ ꯁꯦꯀ꯭ꯌꯨꯔꯤꯇꯤꯗ ꯆꯩꯔꯤ DGPꯗ ꯆꯩꯔꯤ ꯑꯅꯤꯁꯤꯗꯤ ꯑꯦꯖꯦꯟꯅꯤ ꯚꯥꯔꯠ ꯁꯔꯀꯥꯔꯒꯤꯅꯤ ꯃꯅꯤꯄꯨꯔ ꯁꯔꯀꯥꯔꯅ ꯍꯥꯞꯄꯅꯤ ꯑꯗ ꯑꯩꯈꯣꯏꯅ ꯆꯩꯒꯗꯕꯗꯤ ꯚꯥꯔꯠ ꯁꯔꯀꯥꯔꯗꯅꯦꯕ ꯀꯩꯅꯣ ꯃꯁꯤ ꯁꯤꯜꯂꯤꯁꯦ ꯑꯗꯣ ꯑꯩꯈꯣꯏꯒꯤ ꯇꯥꯔꯒꯦꯠꯁꯤ ꯑꯩꯈꯣꯏꯒꯤ CSO ꯈꯪꯗꯦ ꯃꯌꯥꯝꯁꯤꯅ ꯈꯔ ꯑꯗꯨꯝ ꯃꯤꯁꯗꯥꯏꯔꯦꯛꯁꯟꯁꯤ ꯑꯗꯨꯝ ꯂꯩꯕꯗꯧꯅ ꯇꯧꯏ ꯑꯗꯨꯅ ꯑꯩꯈꯣꯏꯒꯤꯗꯤ ꯚꯥꯔꯠ ꯁꯔꯀꯥꯔꯗ ꯇꯥꯏꯅꯕ ꯃꯁꯥꯒꯤ ꯃꯊꯧ ꯁꯔꯦꯟꯗꯔ ꯇꯧꯈꯤꯕ ꯆꯤꯐ ꯃꯤꯅꯤꯁꯇꯔꯗ ꯇꯥꯏꯅꯐꯝ ꯊꯣꯛꯏ ꯆꯤꯡꯗꯅ ꯑꯃꯤꯠ ꯁꯥꯍꯅ ꯄꯨꯔꯅꯤ ꯇꯝꯗꯅ ꯃꯥꯅ ꯄꯨꯔꯅꯤ ꯍꯥꯏꯗꯅ ꯌꯥꯔꯨꯕꯁꯤ ꯀꯟꯁꯇꯤꯇ꯭ꯌꯨꯁꯟꯗ ꯄꯤꯔꯤꯕ ꯍꯣꯝ ꯃꯤꯅꯤꯁꯇꯔ ꯑꯃꯒꯤ ꯃꯊꯧꯁꯤ ꯁꯔꯦꯟꯗꯔ ꯇꯧꯕꯅꯦꯕ ꯑꯗꯨ ꯃꯁꯤ ꯌꯥꯐꯝ ꯊꯣꯛꯇꯕꯅꯤ ꯑꯗꯨꯅ ꯁꯤꯗꯩꯁꯤꯗ ꯄ꯭ꯔꯦꯁꯔ ꯇꯧꯗꯅ ꯑꯩꯈꯣꯏꯒꯤ ꯍꯧꯖꯤꯛ ꯑꯩꯈꯣꯏꯅ ꯑꯍꯣꯡꯕ ꯑꯃ ꯄꯣꯔꯛꯀꯦ ꯍꯥꯏꯇꯥꯔꯒꯗꯤ ꯄꯕ꯭ꯂꯤꯛꯀꯤ ꯃꯥꯁ ꯃꯨꯚꯃꯦꯟ ꯑꯃ ꯗꯔꯀꯥꯔ ꯂꯥꯛꯄꯁꯤ ꯑꯩꯈꯣꯏꯅ ꯎꯖꯔꯛꯄ ꯑꯗ ꯃꯗꯨꯒꯤ ꯁꯤꯗꯩꯁꯤꯗ ꯃꯥꯁ ꯃꯨꯚꯃꯦꯟ ꯂꯥꯛꯁꯤꯗ ꯃꯤꯁꯤ ꯃꯤꯅꯥ ꯌꯥꯝ ꯊꯣꯛꯂꯛꯄꯅꯤ ꯃꯗꯨ ꯇꯧꯗ꯭ꯔꯤꯉꯩꯗ ꯁꯔꯀꯥꯔꯅ ꯈꯨꯠ ꯊꯥꯕꯤꯌꯨ ꯀꯩꯅꯣꯗ ꯃꯁꯤ ꯊꯣꯛꯂꯛꯄ ꯀꯥꯟꯗ ꯃꯗꯨꯒꯤ ꯏꯍꯧꯁꯦ ꯇꯣꯛꯎ ꯌꯥꯔꯣꯏꯕ ꯑꯩꯈꯣꯏ ꯖꯨꯟ 18ꯗ ꯑꯩꯈꯣꯏ ꯊꯦꯡꯅꯈ꯭ꯔꯦ ꯃꯅꯣꯔꯃꯥꯒꯤ ꯏꯟꯁꯤꯗꯦꯟꯗ ꯑꯩꯈꯣꯏ ꯊꯦꯡꯅꯈ꯭ꯔꯦ ꯃꯁꯤꯒꯤ ꯁꯥꯎꯕꯁꯤ ꯐꯥꯎꯔꯛꯑꯀꯥꯟꯗꯗꯤ ꯊꯦꯝꯕ ꯈꯣꯠꯄ ꯅꯣꯡꯃꯩ ꯀꯥꯞꯄꯗ ꯇꯣꯛꯎ ꯌꯥꯔꯛꯇꯦꯕ ꯂꯦꯡꯒ꯭ꯋꯦꯖꯀꯤꯗ ꯃꯤ 60 ꯑꯩꯈꯣꯏꯒꯤ ꯃꯇꯝꯗꯨꯒꯤ ꯃദ്ꯔꯥꯁ ꯄ꯭ꯔesidencyꯗ ꯅꯣꯡꯃꯩ ꯀꯥꯞꯄꯤꯁꯦ ꯑꯩꯈꯣꯏꯒꯤ ꯂꯣꯟꯒꯤ ꯑꯒꯦꯟꯁꯇ ꯂꯥꯛꯏꯁꯦ ꯑꯗ ꯃꯤꯑꯣꯏꯕꯒꯤ ꯁꯥꯎꯕꯁꯤꯅ ꯌꯧꯈ꯭ꯔꯒꯗꯤ ꯁꯤꯕ ꯅꯥꯕ ꯀꯤꯔꯛꯇꯦ ꯑꯗ ꯃꯗꯨ ꯇꯧꯔꯛꯇ꯭ꯔꯤꯉꯩꯁꯤꯗ ꯁꯔꯀꯥꯔꯅ ꯃꯇꯝ ꯆꯥꯅ ꯃꯁꯤ ꯀꯟꯇ꯭ꯔꯣꯜ ꯇꯧꯅꯅꯕ ꯈꯨꯠꯂꯥꯏ ꯂꯩꯕꯅꯤ ꯈꯪꯗꯦ ꯑꯗꯒꯤ ꯑꯩꯈꯣꯏꯒꯤ ꯏꯚꯟ ꯊꯝꯅꯥꯄꯣꯛꯄꯤꯒꯤ ꯁꯤꯗꯩꯁꯤꯗ ꯑꯩꯈꯣꯏꯒꯤ ꯁ꯭ꯇꯦꯠ ꯐꯣꯔꯁꯅ ꯆꯪꯒꯦ ꯍꯥꯏꯕꯗ ꯁꯦꯟꯇ꯭ꯔꯦꯜ ꯐꯣꯔꯁꯅ ꯊꯤꯡꯕ ꯈꯣꯠꯄꯒꯤ ꯇꯧꯅꯔꯤꯕ ꯉꯔꯥꯡꯁꯨ ꯙꯔꯅꯥ ꯌꯥꯡꯄꯣꯛꯄꯤꯗ ꯇꯧꯔꯤꯕ ꯍꯥꯏꯗꯤ ꯇꯥꯕꯗ ꯌꯥꯝꯅ ꯅꯨꯡꯉꯥꯏꯇꯕ ꯄꯨꯟꯅ ꯊꯦꯡꯅꯃꯤꯟꯅꯒꯗꯕꯁꯤꯗꯩꯁꯤꯗ ꯅꯄꯛ ꯇꯥꯔꯒ ꯇꯧꯕꯁꯤ ꯃꯁꯤ ꯇꯧꯕꯤꯒꯅꯨ ꯂꯩꯕꯥꯛꯀꯤ ꯑꯐꯕꯒꯤꯗ ꯆꯪꯕꯤꯌꯨ ꯍꯥꯏꯗꯅ ꯃꯗꯨꯒꯤ ꯑꯄꯤꯜꯅꯤ ꯑꯩꯈꯣꯏꯒꯤ ꯇꯔꯥꯏ ꯆꯩꯁꯨꯅ ꯇꯧꯖꯔꯤꯁꯦ ꯑꯗꯨꯒ ꯌꯥꯔꯛꯇ꯭ꯔꯒꯗꯤ ꯍꯧꯅꯔꯨꯕ ꯇꯧꯗꯅ ꯁꯣꯏꯗꯅꯃꯛꯀꯤ ꯄꯕ꯭ꯂꯤꯛ ꯃꯨꯚꯃꯦꯟꯁꯤ ꯂꯥꯛꯀꯅꯤ ꯃꯗꯨꯗꯅ ꯑꯃꯨꯛꯀ ꯍꯦꯟꯅ ꯂꯩꯕꯥꯛꯁꯤ ꯀꯥꯡꯈꯣꯡ ꯆꯥꯏꯒꯅꯤ ꯍꯥꯏꯕꯒꯤ ꯋꯥꯐꯝꯗꯨꯅꯤ ꯑꯩꯈꯣꯏꯅ ꯊꯝꯖꯅꯤꯡꯉꯤꯁꯦ